ꯃꯅꯤꯄꯨꯔ ꯄꯨꯝꯕꯒꯤ ꯃꯤꯌꯥꯝꯅ ꯀꯨꯏꯅ ꯑꯃꯁꯨꯡ ꯈꯧꯔꯥꯡꯅ ꯉꯥꯏꯗꯨꯅ ꯂꯥꯛꯑꯕ ꯍꯟꯗꯛꯀꯤ ꯕꯣꯁꯦꯝ ꯑꯃꯁꯨꯡ ꯀꯣꯁꯦꯝꯅ ꯂꯧꯒꯗꯕ 2021ꯒꯤ ꯑꯦꯛꯖꯥꯝ ꯑꯁꯦ ꯀꯔꯤ ꯑꯣꯏꯒꯗꯕꯅꯣ ꯍꯥꯏꯕꯗꯨꯒꯤ ꯑꯔꯣꯏꯕ ꯄꯥꯎꯖꯦꯜ ꯑꯗꯨ ꯄꯤꯖꯔꯤ꯫ ꯃꯌꯥꯝ ꯑꯃꯨꯛꯇꯪ ꯃꯨꯟꯅ ꯇꯥꯃꯤꯟꯅꯁꯤ꯫ ꯉꯁꯤ ꯇꯥꯡ 16 ꯖꯨꯟ 2021 ꯋꯦꯅꯁꯗꯦ ꯅꯨꯃꯤꯠ ꯑꯁꯤꯗ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯒꯤ ꯅꯣꯇꯤꯐꯤꯀꯦꯁꯟ ꯑꯃꯒꯤ ꯃꯇꯨꯡ ꯏꯟꯅ ꯂꯥꯛꯀꯗꯧꯔꯤꯕ HSLC examination 2021, ꯍꯥꯏꯕꯗꯤ High School Leaving Certificate Examination 2021 ꯑꯁꯦ Education S, Government of Manipur Secretariat Education S Departmentꯀꯤ ꯃꯇꯨꯡ ꯏꯟꯅ ꯀꯦꯟꯁꯦꯜ ꯇꯧꯔꯦ ꯍꯥꯏꯅ ꯂꯥꯎꯊꯣꯛꯈ꯭ꯔꯦ꯫ ꯃꯁꯤ ꯇꯣꯉꯥꯟ ꯇꯣꯉꯥꯟꯕ ꯁ꯭ꯇꯦꯛꯍꯣꯜꯗꯔꯁꯤꯡꯒ, ꯑꯦꯖꯨꯀꯦꯁꯟ S ꯗꯤꯄꯥꯔꯠꯃꯦꯟꯠꯀꯤ ꯑꯣꯐꯤꯁꯤꯌꯦꯜꯁꯤꯡꯒ ꯑꯃꯁꯨꯡ ꯕꯣꯁꯦꯝꯒꯤ ꯑꯣꯐꯤꯁꯤꯌꯦꯜꯁꯤꯡꯒ ꯀꯨꯞꯅ ꯇꯥꯟꯅꯔꯒ ꯅꯩꯅꯔꯕ ꯃꯇꯨꯡꯗ, ꯂꯩꯔꯤꯕ ꯍꯧꯖꯤꯛ ꯍꯧꯖꯤꯛꯀꯤ ꯁꯤꯆꯨꯋꯦꯁꯟ, ꯀꯣꯚꯤꯗ-19 ꯄꯦꯟꯗꯦꯃꯤꯛꯀꯤ ꯁꯤꯆꯨꯋꯦꯁꯟꯒꯤ ꯃꯇꯨꯡ ꯏꯟꯅ ꯍꯥꯏꯔꯤꯕ ꯑꯦꯛꯖꯥꯝ ꯑꯁꯦ, High School Leaving Certificate Examination 2021 ꯑꯁꯦ ꯀꯦꯟꯁꯦꯜ ꯇꯧꯔꯦ ꯍꯥꯏꯅ ꯂꯥꯎꯊꯣꯛꯂꯤ꯫ ꯃꯁꯤꯒ ꯂꯣꯏꯅꯅ Council of Higher Secondary Education ꯃꯅꯤꯄꯨꯔꯒꯤꯁꯨ ꯍꯥꯏꯔꯤꯕ ꯅꯨꯃꯤꯠꯃꯛꯁꯤꯗ, 16 ꯖꯨꯟ 2021 ꯋꯦꯅꯁꯗꯦ ꯑꯁꯤꯗꯁꯨ ꯅꯣꯇꯤꯐꯤꯀꯦꯁꯟ ꯑꯃꯒꯁꯨ ꯊꯣꯛꯂꯛꯏ꯫ ꯃꯁꯤꯁꯨ ꯑꯩꯈꯣꯏ ꯑꯦꯖꯨꯀꯦꯁꯟ S ꯗꯤꯄꯥꯔꯠꯃꯦꯟꯠꯀꯤ ꯃꯈꯥꯗ Higher Secondary Examination 2021, Higher Secondary ꯑꯃꯁꯨꯡ ꯀ꯭ꯂꯥꯁ 11 ꯑꯦꯛꯖꯥꯃꯤꯅꯦꯁꯟ 2021 ꯑꯁꯤꯁꯨ ꯀꯦꯟꯁꯦꯜ ꯇꯧꯔꯦ ꯍꯥꯏꯅ ꯍꯟꯗꯛꯀꯤ ꯄꯦꯟꯗꯦꯃꯤꯛ ꯑꯃꯁꯨꯡ ꯂꯩꯔꯤꯕ ꯁꯤꯆꯨꯋꯦꯁꯟ ꯑꯁꯤꯒꯤ ꯃꯇꯨꯡ ꯏꯟꯅ ꯀꯦꯟꯁꯦꯜ ꯇꯧꯔꯦ ꯍꯥꯏꯅ ꯂꯥꯎꯊꯣꯛꯈ꯭ꯔꯦ꯫ ꯍꯥꯏꯔꯤꯕ ꯅꯣꯇꯤꯐꯤꯀꯦꯁꯟ ꯑꯁꯤꯗ ꯃꯈꯥ ꯇꯥꯅ ꯍꯥꯏꯔꯤ, "It is further notified that the modus operandi of the award of marks, certificates of the students shall be done with due approval of the government." ꯍꯥꯏꯕꯗꯤ ꯑꯉꯥꯡꯁꯤꯡꯒꯤ ꯃꯥꯔꯛ ꯁꯤꯠ ꯑꯃꯁꯨꯡ ꯁꯥꯔꯇꯤꯐꯤꯀꯦꯠꯀꯤ ꯃꯔꯝꯗ ꯒꯚꯔꯟꯃꯦꯟꯠꯒ ꯃꯈꯥ ꯇꯥꯅ ꯇꯥꯟꯅꯔꯕ ꯃꯇꯨꯡꯗ ꯃꯈꯥ ꯇꯥꯅ ꯅꯣꯇꯤꯐꯤꯀꯦꯁꯟ ꯂꯥꯛꯈꯤꯒꯅꯤ꯫ ꯃꯅꯤꯄꯨꯔ ꯄꯨꯝꯕꯒꯤ ꯃꯤꯌꯥꯝꯗ ꯄꯥꯎꯖꯦꯜ ꯑꯁꯤ ꯄꯤꯖꯕꯒ ꯂꯣꯏꯅꯅ ꯊꯥꯒꯠꯄ ꯐꯣꯡꯗꯣꯛꯆꯔꯤ꯫